ꯑꯍꯥꯟꯕꯃꯛꯇꯗ News Live ꯆꯦꯅꯦꯜꯕꯨ ꯇꯥꯕꯤꯔꯤꯕ ꯄꯨꯝꯅꯃꯛꯄꯨ ꯏꯀꯣꯡꯅꯣꯅ ꯈꯨꯔꯨꯝꯖꯔꯤ. ꯉꯁꯤ ꯊꯧꯕꯥꯜꯒꯤ ꯃꯉꯥꯅꯤ ꯄꯥꯟꯕ ꯑꯥꯒꯁꯠꯀꯤ ꯇꯥꯡ 17 ꯅꯤꯡꯊꯧꯀꯥꯕ ꯅꯨꯃꯤꯠꯀꯤ ꯔꯥꯁꯤ 12ꯒꯤ ꯑꯐ ꯐꯠꯇ ꯄꯛꯅꯕ ꯃꯆꯨ ꯑꯃꯗꯤ ꯄꯛꯅꯕ ꯃꯥꯏꯀꯩ ꯈꯪꯍꯟꯖꯔꯤ. ꯑꯍꯥꯟꯕꯗ ꯑꯣꯏꯕ ꯅꯨꯡꯉꯥꯏꯔꯕ ꯄꯥꯎꯖꯦꯜ ꯑꯃ ꯐꯤ ꯁꯥꯕꯤꯁꯤꯡꯒꯤꯗꯃꯛ ꯄꯨꯗꯨꯅ ꯂꯥꯛꯆꯔꯤ. ꯐꯤ ꯁꯥꯕꯗ ꯆꯪꯗ꯭ꯔꯕ ꯌꯥꯗ꯭ꯔꯕ ꯇꯔꯤꯡ ꯑꯃꯗꯤ ꯃꯁꯥ ꯌꯥꯝꯅ ꯑꯍꯣꯡꯕ ꯃꯃꯜꯗ ꯑꯣꯐꯔ ꯄꯤꯖꯔꯝꯕꯗꯨ ꯁꯨꯞꯅꯇꯪꯒꯤ ꯂꯨꯄꯥ 9,000 ꯈꯛꯇꯪꯗ ꯊꯥꯗꯣꯛꯆꯔꯤ. ꯃꯣꯇꯣꯔ ꯃꯆꯥꯅ ꯂꯨꯄꯥ 2,000 ꯄꯤꯔꯝꯕꯗꯨ ꯍꯧꯖꯤꯛ ꯁꯨꯞꯅꯒꯤ ꯂꯨꯄꯥ 1,900 ꯈꯛꯇꯪꯗ ꯊꯥꯗꯣꯛꯆꯔꯤ. ꯃꯣꯇꯣꯔ ꯑꯆꯧꯕꯅ 3,000 ꯄꯤꯔꯝꯕꯗꯨ ꯁꯨꯞꯅꯒꯤ ꯍꯧꯖꯤꯛ ꯂꯨꯄꯥ 2,250. ꯁꯥꯏꯀꯜꯒꯤ ꯇꯔꯦꯡ 2,000 ꯄꯤꯔꯝꯕꯗꯨꯅ ꯁꯨꯞꯅꯒꯤ ꯂꯨꯄꯥ 1,500ꯗ ꯌꯥꯝꯅ ꯑꯍꯣꯡꯕ ꯃꯃꯜꯗ ꯑꯣꯐꯔ ꯄꯤꯖꯔꯤ. ꯏꯝꯐꯥꯜ ꯑꯦꯔꯤꯌꯥꯗ ꯂꯩꯕꯒꯤ ꯑꯣꯏꯅ ꯍꯣꯝ ꯗꯦꯂꯤꯚꯔꯤ ꯑꯦꯚꯦꯂꯦꯕꯜ. ꯈꯨꯗꯣꯡꯆꯥꯕ ꯑꯁꯤ ꯂꯧꯃꯤꯟꯅꯍꯧꯁꯤ ꯑꯃꯗꯤ ꯈꯨꯗꯣꯡꯆꯥꯕ ꯑꯁꯤ ꯂꯧꯕꯤꯅꯕꯒꯤꯗꯃꯛ ꯉꯁꯤꯃꯛ ꯃꯈꯥꯗ ꯄꯤꯖꯔꯤꯕ ꯅꯝꯕꯔ ꯑꯁꯤꯗ ꯀꯟꯇꯦꯛ ꯇꯧꯕꯤꯔꯛꯎ. 8729844108. ꯅꯝꯕꯔ ꯑꯃꯨꯛꯇꯪꯒ ꯅꯤꯡꯁꯤꯡꯖꯒꯦ, 8729844108. ꯍꯥꯏꯔꯤꯕ ꯅꯝꯕꯔ ꯑꯁꯤꯗ ꯉꯁꯤꯃꯛ ꯀꯟꯇꯦꯛ ꯇꯧꯕꯤꯔꯛꯇꯨꯅ ꯈꯨꯗꯣꯡꯆꯥꯕ ꯑꯁꯤ ꯂꯧꯃꯤꯟꯅꯍꯧꯁꯤ. ꯔꯥꯁꯤꯒꯤ ꯉꯁꯤ ꯑꯥꯒꯁꯠꯀꯤ ꯇꯥꯡ 17 ꯅꯤꯡꯊꯧꯀꯥꯕ ꯅꯨꯃꯤꯠ ꯊꯧꯋꯥꯟꯒꯤ ꯃꯉꯥꯅꯤ ꯄꯥꯟꯕ ꯅꯨꯃꯤꯠꯀꯤ ꯔꯥꯁꯤꯒꯤ ꯐꯣꯟ ꯈꯪꯃꯤꯟꯅꯔꯁꯤ. ꯉꯁꯤꯁꯨ ꯉꯔꯥꯡꯒꯨꯝ ꯗꯥꯎ ꯌꯥꯒꯅꯤ, ꯁꯦꯟ ꯃꯔꯥꯡ ꯀꯥꯏꯅ ꯐꯪꯒꯅꯤ, ꯊꯕꯛ ꯃꯥꯏ ꯄꯥꯛꯀꯅꯤ, ꯃꯔꯨꯞ ꯃꯄꯥꯡ ꯄꯨꯟꯃꯤꯟꯅꯕ ꯍꯔꯥꯎ ꯅꯨꯡꯉꯥꯏꯃꯤꯟꯅꯕ ꯐꯪꯒꯅꯤ. ꯂꯥꯏ ꯒꯨꯔꯨꯅ ꯆꯥꯟꯕꯤꯒꯅꯤ, ꯑꯐꯕ ꯂꯧꯁꯤꯡ ꯐꯪꯒꯅꯤ, ꯅꯆꯥ ꯅꯅꯥꯏꯒꯤ ꯃꯇꯦꯡꯁꯨ ꯊꯣꯏꯅ ꯀꯥꯟꯅꯒꯅꯤ. ꯑꯐꯥ ꯑꯄꯨꯟꯒꯤ ꯂꯝꯗꯗꯤ ꯈꯨ ꯁꯦꯜꯂꯨ. ꯄꯛꯅꯕ ꯃꯆꯨꯅ ꯀꯥꯡꯆꯦꯡ ꯃꯆꯨ ꯄꯛꯅꯩ, ꯑꯗꯨꯒ ꯄꯛꯅꯕ ꯃꯥꯏꯀꯩꯅ ꯃꯈꯥ ꯃꯥꯏꯀꯩ ꯄꯛꯅꯩ. ꯂꯩꯁꯥ ꯄꯥꯈꯪꯒꯤ ꯑꯣꯏꯕꯅ ꯅꯤꯡꯕ ꯃꯄꯥ ꯆꯥꯒꯅꯤ, ꯊꯧꯅꯤ ꯄꯣꯠꯂꯝꯅ ꯂꯩ ꯍꯤꯒꯣꯛ ꯑꯃꯗꯤ ꯊꯣꯏꯗꯤꯡ. ꯃꯊꯪꯗ ꯃꯀꯔ ꯔꯥꯁꯤ. ꯉꯁꯤ ꯊꯧꯋꯥꯟꯒꯤ ꯃꯉꯥꯅꯤ ꯄꯥꯟꯕ ꯑꯥꯒꯁꯠꯀꯤ ꯇꯥꯡ 17 ꯅꯤꯡꯊꯧꯀꯥꯕ ꯅꯨꯃꯤꯠꯀꯤ ꯃꯀꯔ ꯔꯥꯁꯤꯒꯤ ꯐꯣꯟ ꯑꯃꯨꯛ ꯈꯪꯃꯤꯟꯅꯔꯁꯤ. ꯅꯊꯛ ꯊꯣꯡꯕꯅ ꯌꯥꯅꯕ ꯆꯠꯂꯨ. ꯈꯤꯇꯪ ꯁꯣꯏꯈꯤꯕꯗ ꯍꯦꯟꯅ ꯑꯀꯟꯕ ꯃꯤꯠꯌꯦꯡ ꯆꯪꯂꯛꯀꯅꯤ. ꯌꯥꯝꯅꯁꯨ ꯆꯦꯛꯁꯤꯟꯒꯗꯕꯅꯤ. ꯑꯁꯣꯏꯕꯅ ꯅꯪꯕꯨ ꯀꯣꯏꯇꯥꯟ ꯇꯥꯟꯅꯩ. ꯑꯁꯥ ꯆꯥꯎꯕꯅ ꯃꯤꯄꯥꯏꯕ ꯑꯗꯨꯝ ꯊꯣꯛꯄꯣꯛꯀꯅꯤ. ꯌꯦꯀꯥ ꯌꯦꯡꯅ ꯊꯧ ꯄꯥꯡꯕ ꯐꯒꯅꯤ. ꯃꯔꯨꯞ ꯃꯄꯥꯡꯅꯗꯤ ꯆꯥꯟꯕꯤꯔꯒꯅꯤ. ꯄꯟꯗꯨꯅ ꯂꯩꯈꯤꯕ ꯂꯟ ꯐꯪꯖꯒꯅꯤ. ꯄꯛꯅꯕ ꯃꯆꯨꯅ ꯅꯤꯝ ꯃꯆꯨ, ꯑꯗꯨꯒ ꯄꯛꯅꯕ ꯃꯥꯏꯀꯩꯅ ꯃꯈꯥ ꯃꯥꯏꯀꯩꯅꯤ. ꯂꯩꯁꯥ ꯄꯥꯈꯪꯒꯤ ꯑꯣꯏꯕꯅ ꯋꯥꯉꯥꯡ ꯍꯩꯇ꯭ꯔꯕꯗꯤ ꯆꯣꯛꯀꯅꯤ. ꯊꯧꯅꯤ ꯄꯣꯠꯂꯝꯅ ꯂꯩ ꯑꯁꯪꯕ ꯑꯃꯗꯤ ꯀꯤꯁꯃꯤꯁ. ꯃꯊꯪꯗ ꯇꯨꯂꯥ ꯔꯥꯁꯤ. ꯉꯁꯤ ꯊꯧꯋꯥꯟꯒꯤ ꯃꯉꯥꯅꯤ ꯄꯥꯟꯕ ꯑꯥꯒꯁꯠꯀꯤ ꯇꯥꯡ 13 ꯅꯤꯡꯊꯧꯀꯥꯕ ꯅꯨꯃꯤꯠꯀꯤ ꯇꯨꯂꯥ ꯔꯥꯁꯤꯒꯤ ꯐꯣꯟ ꯈꯪꯃꯤꯟꯅꯔꯁꯤ. ꯏꯁꯥ ꯑꯅꯥ ꯂꯣꯏꯕ, ꯂꯟ ꯊꯨꯝ ꯍꯦꯟꯅ ꯆꯠꯄ ꯃꯇꯝꯅꯤ. ꯊꯕꯛ ꯃꯪꯒꯣꯜ ꯑꯣꯏꯈꯤꯔꯣꯏ. ꯄꯨꯛꯅꯤꯡ ꯅꯨꯡꯉꯥꯏꯔꯣꯏ. ꯍꯌꯦꯡꯗꯒꯤ ꯑꯐꯕ ꯃꯇꯝ ꯂꯥꯛꯂꯒꯅꯤ. ꯑꯀꯤꯕ ꯂꯩꯇꯕ ꯑꯃꯗꯤ ꯃꯇꯥꯡ ꯆꯥꯅ ꯊꯧꯅꯥ ꯐꯨꯗꯣꯛꯄꯅ ꯅꯊꯛ ꯊꯣꯡꯕꯕꯨ ꯂꯥꯏꯅ ꯈꯨꯗꯨꯝ ꯆꯟꯒꯅꯤ. ꯃꯤꯡꯆꯠ ꯑꯃꯗꯤ ꯌꯦꯠꯄꯒꯤ ꯀꯥꯟꯅꯕꯁꯨ ꯐꯪꯒꯅꯤ. ꯄꯛꯅꯕ ꯃꯆꯨꯅ ꯑꯁꯪꯕ ꯃꯆꯨ ꯄꯛꯅꯩ, ꯑꯗꯨꯒ ꯄꯛꯅꯕ ꯃꯥꯏꯀꯩꯅ ꯃꯈꯥ ꯃꯥꯏꯀꯩ paknai. ꯂꯩꯁꯥ ꯄꯥꯈꯪꯒꯤ ꯑꯣꯏꯕꯅ ꯂꯥꯏꯕꯛ ꯐꯒꯅꯤ. ꯊꯧꯅꯤ ꯄꯣꯠꯂꯝꯅ ꯂꯩ ꯑꯉꯧꯕ. ꯃꯊꯪꯗ ꯁꯤꯡꯍ ꯔꯥꯁꯤ. ꯉꯁꯤ ꯊꯧꯋꯥꯟꯒꯤ ꯃꯉꯥꯅꯤ ꯄꯥꯟꯕ ꯑꯥꯒꯁꯠꯀꯤ ꯇꯥꯡ 13 ꯅꯤꯡꯊꯧꯀꯥꯕ ꯅꯨꯃꯤꯠꯀꯤ ꯁꯤꯡꯍ ꯔꯥꯁꯤꯒꯤ ꯐꯣꯟ ꯈꯪꯃꯤꯟꯅꯔꯁꯤ. ꯊꯣꯏꯅ ꯈꯟꯖꯤꯜꯂꯨꯗꯕ ꯃꯔꯝ ꯀꯌꯥꯗꯒꯤ ꯊꯕꯛ ꯊꯧꯔꯝꯗ ꯑꯌꯦꯠꯄ ꯑꯣꯏꯍꯜꯂꯤ. ꯍꯦꯟꯅ ꯂꯨꯁꯤꯜꯍꯜꯂꯤ. ꯃꯤꯅ ꯏꯊꯛꯇ ꯋꯥ ꯉꯥꯡꯉꯤ, ꯆꯦꯛꯁꯤꯟꯒꯗꯕꯅꯤ. ꯃꯤꯌꯥꯝꯅ ꯇꯦꯡꯕꯥꯡ ꯅꯤꯡꯒꯅꯤ. ꯄꯜꯂꯝꯕ ꯊꯕꯛ ꯄꯥꯡꯕꯒꯤ ꯅꯨꯡꯉꯥꯏꯖꯒꯅꯤ. ꯃꯤꯋꯥ ꯂꯧꯔꯕ ꯏꯃꯨꯡ ꯃꯅꯨꯡꯗ ꯐꯥꯎꯕ ꯂꯥꯟꯅ ꯈꯟꯅꯒꯅꯤ. ꯅꯥꯄꯟꯅ ꯇꯥꯊꯤ. ꯄꯛꯅꯕ ꯃꯆꯨꯅ ꯁꯅꯥ ꯃꯆꯨ ꯅꯠꯇ꯭ꯔꯒ ꯍꯪꯒꯥꯝꯄꯥꯟ ꯃꯆꯨ ꯄꯛꯅꯩ, ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ. ꯂꯩꯁꯥ ꯄꯥꯈꯪꯒꯤ ꯑꯣꯏꯕꯅ ꯋꯥꯈꯜ ꯅꯨꯡꯉꯥꯏꯖꯒꯅꯤ. ꯊꯧꯅꯤ ꯄꯣꯠꯂꯝꯅ ꯂꯩ ꯍꯤꯒꯣꯛ ꯑꯃꯗꯤ ꯊꯣꯏꯗꯤꯡ. ꯃꯊꯪꯗ ꯃꯤꯟꯅ ꯔꯥꯁꯤ. ꯉꯁꯤ ꯊꯧꯋꯥꯟꯒꯤ ꯃꯉꯥꯅꯤ ꯄꯥꯟꯕ ꯑꯥꯒꯁꯠꯀꯤ ꯇꯥꯡ 13 ꯅꯤꯡꯊꯧꯀꯥꯕ ꯅꯨꯃꯤꯠꯀꯤ ꯃꯤꯟꯅ ꯔꯥꯁꯤꯒꯤ ꯐꯣꯟ ꯑꯃꯨꯛ ꯈꯪꯃꯤꯟꯅꯔꯁꯤ. ꯂꯟ ꯊꯨꯝ ꯐꯪꯕ, ꯅꯨꯄꯤ ꯅꯨꯄꯥ ꯅꯨꯡꯁꯤ ꯆꯥꯟꯅꯕ ꯅꯨꯃꯤꯠꯅꯤ. ꯄꯨꯛꯅꯤꯡ ꯅꯨꯡꯉꯥꯏꯕ, ꯀꯦꯅꯤꯡ ꯃꯧꯅꯤꯡꯕ, ꯑꯍꯥꯎꯕ ꯑꯆꯥ ꯑꯊꯛ ꯐꯪꯕ, ꯃꯤꯅ ꯏꯀꯥꯏ ꯈꯨꯝꯅꯕꯤꯕ ꯑꯣꯏ. ꯅꯆꯥ ꯅꯅꯥꯏ ꯐꯪꯒꯅꯤ. ꯈꯨꯆꯥꯎ ꯊꯥꯅ ꯁꯦꯟꯗꯣꯡ ਤਾꯟꯕ ꯌꯥꯒꯅꯤ. ꯄꯥꯡꯉꯝꯗꯕ ꯊꯧ ꯄꯥꯡꯕꯒꯤ ꯅꯨꯡꯉꯥꯏ. ꯌꯀꯥ ꯌꯦꯡꯅ ꯆꯠꯇ꯭ꯔꯕꯗꯤ ꯃꯤꯌꯥꯝꯅ ꯋꯥꯔꯧꯒꯅꯤ. ꯄꯛꯅꯕ ꯃꯆꯨꯅ ꯑꯁꯪꯕ ꯃꯆꯨ ꯄꯛꯅꯩ, ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ. ꯂꯩꯁꯥ ꯄꯥꯈꯪꯒꯤ ꯑꯣꯏꯕꯅ ꯅꯤꯡꯖꯕ ꯊꯨꯡꯒꯅꯤ. ꯊꯧꯅꯤ ꯄꯣꯠꯂꯝꯅ ꯂꯩ ꯑꯉꯧꯕ ꯑꯃꯗꯤ ꯆꯦꯡ. ꯃꯊꯪꯗ ꯀꯩꯅꯥ ꯔꯥꯁꯤ. ꯉꯁꯤ ꯊꯧꯋꯥꯟꯒꯤ
ꯃꯉꯥꯅꯤ ꯄꯥꯟꯕ ꯑꯥꯒꯁꯀꯤ ꯇꯥꯡ 17 ꯅꯤꯡꯊꯧꯀꯥꯕ ꯅꯨꯃꯤꯠꯀꯤ ꯀꯩꯅꯥ ꯔꯥꯁꯤꯒꯤ ꯐꯣꯜ ꯑꯃꯨꯛ ꯈꯪꯃꯤꯟꯅꯔꯁꯤ꯫ ꯉꯁꯤꯁꯨ ꯗꯥꯎ ꯌꯥꯕ ꯑꯣꯏꯒꯅꯤ, ꯄꯥꯡꯊꯣꯛꯅꯤꯡꯕ ꯊꯕꯛ ꯏꯔꯥꯏ ꯂꯥꯏꯅ ꯄꯥꯡꯊꯣꯛꯀꯅꯤ, ꯀꯥꯟꯅꯕꯇ ꯑꯣꯏꯒꯅꯤ, ꯅꯨꯡꯉꯥꯏꯕ ꯌꯨꯝꯒꯤ ꯄꯨꯟꯁꯤ ꯐꯪꯒꯅꯤ, ꯄꯨꯛꯅꯤꯡ ꯂꯩꯇꯥꯅ ꯋꯥꯏꯖ ꯋꯥꯏꯊꯛ ꯇꯥꯟꯕ ꯉꯝꯒꯅꯤ, ꯂꯂꯣꯟ ꯏꯇꯤꯛ ꯀꯥꯟꯅꯒꯅꯤ, ꯅꯣꯂꯨꯛꯄ ꯍꯩꯇ꯭ꯔꯕꯗꯤ ꯀꯥꯏꯅꯕꯒꯤ ꯅꯨꯡꯉꯥꯏꯇꯕ ꯂꯩꯒꯅꯤ꯫ ꯄꯛꯅꯕ ꯃꯆꯨꯅ ꯍꯤꯒꯣꯛ ꯃꯆꯨꯅ ꯂꯣꯏꯅꯅ ꯄꯛꯅꯕ ꯃꯥꯏꯀꯩꯅ ꯀꯧꯕ꯭ꯔꯨ ꯃꯥꯏꯀꯩ ꯄꯛꯅꯩ꯫ ꯂꯩꯁꯥ ꯄꯥꯈꯪꯒꯤ ꯑꯣꯏꯕꯅ ꯂꯥꯏꯕꯛ ꯐꯒꯅꯤ, ꯊꯧꯅꯤ ꯄꯣꯠꯂꯝꯅ ꯂꯩ ꯑꯉꯧꯕ꯫ ꯃꯊꯪꯗ ꯃꯦꯁ ꯔꯥꯁꯤ, ꯉꯁꯤ ꯊꯧꯋꯥꯟꯒꯤ ꯃꯉꯥꯅꯤ ꯄꯥꯟꯕ ꯑꯥꯒꯁꯀꯤ ꯇꯥꯡ 18 ꯅꯤꯡꯊꯧꯀꯥꯕ ꯅꯨꯃꯤꯠꯀꯤ ꯃꯦꯁ ꯔꯥꯁꯤꯒꯤ ꯐꯣꯟ ꯈꯪꯃꯤꯟꯅꯔꯁꯤ꯫ ꯉꯁꯤ ꯃꯦꯁ ꯔꯥꯁꯤꯒꯤꯁꯦ ꯉꯁꯤ ꯂꯥꯏꯕꯛ ꯐꯕ ꯅꯨꯃꯤꯠ ꯑꯣꯏꯒꯅꯤ, ꯃꯤꯅ ꯂꯥꯛꯆꯕ ꯉꯝꯂꯣꯏ, ꯅꯨꯡꯉꯥꯏꯕ ꯄꯨꯟꯁꯤ ꯐꯪꯒꯅꯤ, ꯂꯟ ꯊꯨꯝ ꯅꯤꯡꯊꯤꯅ ꯇꯥꯟꯁꯤꯟꯕ ꯉꯝꯒꯅꯤ, ꯋꯥꯈꯜ ꯊꯣꯛꯀꯅꯤ, ꯃꯔꯨꯞ ꯃꯄꯥꯡꯒꯤ ꯃꯇꯦꯡ ꯑꯃꯗꯤ ꯑꯣꯏꯖ ꯑꯣꯏꯊꯛ ꯐꯪꯒꯅꯤ, ꯅꯨꯡꯉꯥꯏꯕ ꯄꯥꯎ ꯇꯥꯒꯅꯤ, ꯏꯔꯥꯡꯗ ꯇꯥꯎꯔꯒꯗꯤ ꯂꯟ ꯃꯌꯦꯡ ꯇꯥꯒꯅꯤ꯫ ꯄꯛꯅꯕ ꯃꯆꯨꯅ ꯑꯉꯥꯡꯕ ꯃꯆꯨ ꯄꯛꯅꯩ, ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ꯫ ꯂꯩꯁꯥ ꯄꯥꯈꯪꯒꯤ ꯑꯣꯏꯕꯅ ꯃꯥꯏ ꯄꯥꯛꯆꯒꯅꯤ, ꯊꯧꯅꯤ ꯄꯣꯠꯂꯝꯅ ꯂꯩ ꯑꯉꯧꯕ ꯑꯃꯗꯤ ꯆꯦꯡ꯫ ꯃꯊꯪꯗ ꯕ꯭ꯔꯤꯁꯥ ꯔꯥꯁꯤ, ꯉꯁꯤ ꯊꯧꯋꯥꯟꯒꯤ ꯃꯉꯥꯅꯤ ꯄꯥꯟꯕ ꯑꯥꯒꯁꯀꯤ ꯇꯥꯡ 13 ꯅꯤꯡꯊꯧꯀꯥꯕ ꯅꯨꯃꯤꯠꯀꯤ ꯕ꯭ꯔꯤꯁꯥ ꯔꯥꯁꯤꯒꯤ ꯐꯣꯜ ꯑꯃꯨꯛ ꯈꯪꯃꯤꯟꯅꯔꯁꯤ꯫ ꯉꯁꯤ ꯐꯥꯎꯕꯗꯤ ꯗꯥꯎ ꯀꯌꯥ ꯂꯩꯈꯤꯔꯣꯏ, ꯏꯪꯊꯅ ꯊꯕꯛ ꯇꯧꯁꯤ, ꯂꯩꯔꯤꯕ ꯑꯌꯦꯠ ꯑꯄꯟꯁꯤꯡ ꯍꯌꯦꯡꯗꯒꯤ ꯀꯣꯛꯂꯒꯅꯤ, ꯑꯐꯕ ꯃꯇꯝ ꯂꯥꯛꯂꯅꯤ, ꯋꯥꯔꯦꯞ ꯂꯧꯕ ꯂꯨꯒꯅꯤ, ꯃꯔꯝ ꯅꯤꯡꯊꯤꯅ ꯈꯪꯗꯅ ꯈꯨꯆꯥꯎ ꯊꯥꯒꯅꯨ, ꯍꯛꯆꯥꯡꯒꯤ ꯅꯨꯡꯉꯥꯏꯕ, ꯃꯤꯌꯥꯝꯅꯁꯨ ꯍꯥꯟꯅꯒꯨꯝ ꯆꯥꯜꯂꯤ, ꯈꯨꯗꯣꯡꯆꯥꯕ ꯃꯥꯡꯍꯟꯒꯅꯨ꯫ ꯄꯛꯅꯕ ꯃꯆꯨꯅ ꯁꯪꯕꯥꯟꯅꯕ ꯃꯆꯨ ꯑꯃꯗꯤ ꯉꯧꯅꯕ ꯃꯆꯨ ꯄꯛꯅꯩ, ꯑꯗꯨꯒ ꯄꯛꯅꯕ ꯃꯥꯏꯀꯩꯅ ꯑꯋꯥꯡ ꯃꯥꯏꯀꯩ ꯄꯛꯅꯩ꯫ ꯂꯩꯁꯥ ꯄꯥꯈꯪꯒꯤ ꯑꯣꯏꯕꯅ ꯅꯨꯡꯁꯤ ꯃꯔꯤꯗꯤ ꯐꯔꯤ, ꯊꯧꯅꯤ ꯄꯣꯠꯂꯝꯅ ꯂꯩ ꯑꯉꯧꯕ ꯑꯃꯗꯤ ꯁꯪꯒꯣꯝ꯫ ꯃꯊꯪꯗ ꯃꯤꯊꯨꯟ ꯔꯥꯁꯤ, ꯉꯁꯤ ꯊꯧꯋꯥꯟꯒꯤ ꯃꯉꯥꯅꯤ ꯄꯥꯟꯕ ꯑꯥꯒꯁꯀꯤ ꯇꯥꯡ 13 ꯅꯤꯡꯊꯧꯀꯥꯕ ꯅꯨꯃꯤꯠꯀꯤ ꯃꯤꯊꯨꯟ ꯔꯥꯁꯤꯒꯤ ꯐꯣꯟ ꯈꯪꯃꯤꯟꯅꯔꯁꯤ꯫ ꯃꯤꯠ ꯅꯨꯡꯉꯥꯏꯔꯣꯏ, ꯄꯨꯛꯅꯤꯡ ꯋꯥꯈꯜ ꯋꯥꯕ, ꯊꯕꯛ ꯑꯃꯠꯇ ꯅꯤꯡꯊꯤꯅ ꯄꯥꯡꯊꯣꯛꯄ ꯉꯝꯗꯕ, ꯁꯦꯟ ꯆꯠꯄ, ꯀꯥꯟꯅꯗꯕꯗ ꯃꯇꯝ ꯃꯥꯡꯕ ꯍꯥꯏꯕꯗꯨ ꯑꯣꯏꯔꯤ꯫ ꯑꯔꯤꯕ ꯊꯕꯛ ꯅꯠꯇꯅ ꯂꯧꯁꯤꯡ ꯆꯥꯎꯕꯒꯤ ꯄꯥꯎꯇꯥꯛ ꯌꯥꯎꯗꯅ ꯑꯅꯧꯕ ꯊꯧꯔꯝ ꯄꯥꯡꯒꯅꯨ, ꯑꯍꯛꯄ ꯋꯥꯔꯦꯞ ꯂꯧꯒꯅꯨ, ꯈꯣꯏꯔꯥꯡꯕ ꯐꯥꯊꯧ꯫ ꯄꯛꯅꯕ ꯃꯆꯨꯅ ꯑꯁꯪꯕ ꯃꯆꯨ, ꯑꯗꯨꯒ ꯄꯛꯅꯕ ꯃꯥꯏꯀꯩꯅ ꯃꯩꯔꯝ ꯃꯥꯏꯀꯩ ꯄꯛꯅꯩ꯫ ꯊꯧꯅꯤ ꯄꯣꯠꯂꯝꯅ ꯂꯩ ꯑꯉꯧꯕ ꯑꯃꯗꯤ ꯁꯪꯒꯣꯝ, ꯑꯗꯨꯒ ꯂꯩꯁꯥ ꯄꯥꯈꯪꯒꯤ ꯑꯣꯏꯕꯅ ꯅꯤꯡꯕꯅ ꯑꯃ ꯑꯣꯏꯒꯅꯤ꯫ ꯃꯊꯪꯗ ꯀꯔꯀ ꯔꯥꯁꯤ, ꯉꯁꯤ ꯊꯧꯋꯥꯟꯒꯤ ꯃꯉꯥꯅꯤ ꯄꯥꯟꯕ ꯑꯥꯒꯁꯀꯤ ꯇꯥꯡ 18 ꯅꯤꯡꯊꯧꯀꯥꯕ ꯅꯨꯃꯤꯠꯀꯤ ꯀꯔꯀ ꯔꯥꯁꯤꯒꯤ ꯐꯣꯟ ꯈꯪꯃꯤꯟꯅꯔꯁꯤ꯫ ꯀꯥꯟꯅꯕ ꯐꯪꯒꯅꯤ, ꯊꯥꯖꯗꯕ ꯃꯐꯝꯗꯒꯤꯁꯨ ꯂꯟ ꯆꯪꯂꯛꯀꯅꯤ, ꯍꯛꯆꯥꯡ ꯅꯨꯡꯉꯥꯏꯕ, ꯋꯥꯈꯜ ꯅꯨꯡꯉꯥꯏꯕ, ꯏꯃꯨꯡ ꯃꯅꯨꯡ ꯅꯨꯡꯁꯤ ꯆꯥꯟꯅꯕ ꯐꯪꯏ, ꯍꯛꯆꯥꯡ ꯈꯤꯡꯕ, ꯂꯥꯏꯕꯛ ꯐꯕ ꯑꯃꯗꯤ ꯑꯅꯧꯕ ꯊꯧꯔꯝꯗ ꯃꯥꯏ ꯄꯥꯛꯀꯗꯕ ꯂꯩ꯫ ꯂꯧꯁꯤꯡꯗꯤ ꯐꯨꯗꯣꯛꯄ ꯋꯥꯕꯅ ꯑꯔꯪ ꯑꯔꯥꯛꯇꯤ ꯆꯦꯛꯁꯤꯜꯂꯨ꯫ ꯄꯛꯅꯕ ꯃꯆꯨꯅ ꯂꯨꯄꯥ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩ ꯄꯛꯅꯩ, ꯃꯩꯔꯝ ꯃꯥꯏꯀꯩ ꯄꯛꯅꯩ꯫ ꯂꯩꯁꯥ ꯄꯥꯈꯪꯒꯤ ꯑꯣꯏꯕꯅ ꯋꯥ ꯉꯥꯡꯗꯕꯅ ꯁꯥꯐꯒꯅꯤ, ꯊꯧꯅꯤ ꯄꯣꯠꯂꯝꯅ ꯂꯩ ꯑꯁꯪꯕ ꯑꯃꯗꯤ ꯍꯤꯒꯣꯛ꯫ ꯃꯊꯪꯗ ꯙꯅꯨ ꯔꯥꯁꯤ, ꯇꯧꯔꯨꯕ ꯊꯕꯛ ꯑꯌꯥꯝꯕ ꯃꯥꯏ ꯄꯥꯛꯄꯗ ꯑꯣꯏꯕ, ꯅꯤꯡꯊꯤꯅ ꯀꯥꯟꯅꯕ ꯐꯪꯕ ꯃꯇꯝꯅꯤ꯫ ꯑꯉꯝ ꯑꯊꯧ ꯐꯝꯅꯥꯏꯕꯁꯤꯡꯅ ꯀꯥꯟꯅꯕ ꯄꯤꯕꯤꯕ, ꯇꯨꯡꯒꯤ ꯂꯝꯕꯤ ꯁꯦꯝꯍꯧꯕ ꯌꯥꯕ ꯑꯣꯏ꯫ ꯃꯤꯌꯥꯝꯒꯤ ꯃꯇꯦꯡꯅ ꯑꯔꯨꯕ ꯊꯕꯛꯁꯨ ꯄꯥꯡꯒꯅꯤ, ꯁꯦꯟ ꯊꯨꯝ ꯀꯥꯟꯅꯒꯅꯤ, ꯋꯥꯅꯣꯝ ꯊꯧꯅꯣꯝꯗꯤ ꯀꯥꯟꯅꯔꯣꯏ, ꯅꯥꯄꯟ ꯇꯧꯔꯕꯗꯤ ꯃꯥꯏ ꯈꯨꯔꯛꯀꯅꯤ꯫ ꯄꯛꯅꯕ ꯃꯆꯨꯅ ꯍꯪꯒꯥꯄꯥꯟ ꯃꯆꯨ ꯑꯃꯗꯤ ꯀꯣꯝꯂꯥ ꯃꯆꯨ ꯄꯛꯅꯩ, ꯑꯗꯨꯒ ꯄꯛꯅꯕ ꯃꯥꯏꯀꯩꯅ ꯃꯃꯥꯡ ꯅꯠꯇ꯭ꯔꯒ ꯆꯤꯡꯈꯩ ꯃꯥꯏꯀꯩ ꯄꯛꯅꯩ꯫ ꯂꯩꯁꯥ ꯄꯥꯈꯪꯒꯤ ꯑꯣꯏꯕꯅ ꯈꯟꯊꯔꯒꯗꯤ ꯃꯥꯏ ꯄꯥꯛꯀꯅꯤ, ꯊꯧꯅꯤ ꯄꯣꯠꯂꯝꯅꯂꯩ ꯆꯤꯅꯤ ꯑꯉꯥꯡꯕ꯫ ꯃꯊꯪꯗ ꯀꯨꯝꯚ ꯔꯥꯁꯤ, ꯉꯁꯤ ꯊꯧꯋꯥꯟꯒꯤ ꯃꯉꯥꯅꯤ ꯄꯥꯟꯕ ꯑꯥꯒꯁꯀꯤ ꯇꯥꯡ 18 ꯅꯤꯡꯊꯧꯀꯥꯕ ꯅꯨꯃꯤꯠꯀꯤ ꯀꯨꯝꯚ ꯔꯥꯁꯤꯒꯤ ꯐꯣꯟ ꯈꯪꯃꯤꯟꯅꯔꯁꯤ꯫ ꯗꯥꯎ ꯀꯌꯥ ꯂꯩꯇꯕ ꯃꯔꯝ ꯑꯣꯏꯔꯤ,ꯊꯕꯛ ꯇꯧꯕꯗ ꯆꯦꯛꯁꯤꯟꯕꯤꯌꯨ, ꯃꯤ ꯍꯧꯔꯨꯅꯨ, ꯀꯥꯟꯅꯔꯣꯏ, ꯁꯥꯎꯅꯤꯡꯂꯒ ꯇꯣꯛꯀꯅꯤ, ꯏꯪꯊꯅ ꯏꯇꯣꯝꯇꯅ ꯆꯪꯁꯤꯟꯕꯤꯌꯨ, ꯅꯆꯥ ꯅꯅꯥꯏꯒꯤ ꯃꯇꯦꯡꯗꯤ ꯐꯪꯒꯅꯤ, ꯉꯥꯡꯕ ꯁꯛꯄ ꯃꯤꯅ ꯇꯥꯅꯤꯡꯒꯅꯤ, ꯂꯧꯁꯤꯡ ꯐꯨꯗꯣꯛꯇꯨꯅ ꯑꯁꯤꯡꯕꯅ ꯃꯥꯡꯑꯣꯏꯅꯗ꯭ꯔꯕꯗꯤ ꯌꯦꯛꯅꯕ ꯆꯥꯎꯈꯠꯀꯅꯤ꯫ ꯄꯛꯅꯕ ꯃꯆꯨꯅ ꯑꯇꯤꯌꯥ ꯃꯆꯨ, ꯑꯗꯨꯒ ꯄꯛꯅꯕ ꯃꯥꯏꯀꯩꯅ ꯑꯋꯥꯡ ꯃꯥꯏꯀꯩ ꯄꯛꯅꯩ꯫ ꯂꯩꯁꯥ ꯄꯥꯈꯪꯒꯤ ꯑꯣꯏꯕꯅ ꯏꯀꯥꯏ ꯈꯨꯝꯅꯕꯤꯒꯅꯤ, ꯊꯧꯅꯤ ꯄꯣꯠꯂꯝꯅ ꯂꯩ ꯍꯤꯒꯣꯛ ꯑꯃꯗꯤ ꯊꯣꯏꯗꯤꯡ꯫ ꯑꯩꯈꯣꯏꯅ ꯉꯁꯤꯒꯤ ꯑꯣꯏꯅ ꯄꯛꯅꯕ ꯃꯆꯨ, ꯍꯥꯏꯔꯤꯕ ꯄꯛꯅꯕ ꯃꯆꯨꯁꯤꯡ ꯑꯁꯤ ꯁꯦꯠ ꯏꯟꯕꯗ ꯅꯠꯇ꯭ꯔꯒ ꯂꯨꯃꯥꯜ ꯑꯣꯏꯅ ꯁꯤꯖꯤꯟꯅꯕꯗ ꯀꯥꯟꯅꯕ ꯐꯪꯕꯤꯒꯅꯤ, ꯑꯃꯗꯤ ꯍꯥꯏꯔꯤꯕ ꯃꯥꯏꯀꯩꯁꯤꯡ ꯑꯁꯤꯗ ꯉꯁꯤꯒꯤ ꯑꯣꯏꯅ ꯆꯠꯊꯣꯛ ꯆꯠꯁꯤꯟ ꯇꯧꯕꯗ ꯈꯨꯗꯣꯡꯆꯥꯕ, ꯑꯣꯏꯖ ꯑꯣꯏꯊꯛ ꯐꯪꯒꯅꯤ꯫ ꯉꯁꯤꯒꯤ ꯑꯣꯏꯅ
ꯊꯋꯥꯟꯒꯤ ꯃꯉꯥꯅꯤ ꯄꯥꯟꯕ ꯑꯥꯒꯁꯀꯤ ꯇꯥꯡ 18 ꯅꯤꯡꯊꯧꯀꯥꯕ ꯅꯨꯃꯤꯠꯀꯤ ꯔꯥꯁꯤ 12ꯒꯤ ꯑꯐ ꯐꯠꯇ ꯄꯛꯅꯕ ꯃꯆꯨ ꯑꯃꯗꯤ ꯄꯛꯅꯕ ꯃꯥꯏꯀꯩ ꯈꯪꯍꯟꯖꯕ ꯃꯇꯥꯡ ꯑꯁꯤꯗ ꯂꯣꯏꯁꯤꯟꯖꯔꯦ꯫ ꯂꯣꯏꯁꯤꯜꯂꯛꯄꯗ ꯃꯤꯌꯥꯝꯕꯨ ꯑꯃꯨꯛꯀ ꯍꯟꯅ ꯈꯨꯔꯨꯝꯖꯔꯤ꯫